ꯄꯤꯛꯈ꯭ꯔꯕ ꯁ꯭ꯇꯦꯠꯁꯤꯗ ꯂꯧ ꯎꯔꯒ, ꯑꯗꯒꯤꯗꯤ ꯃꯌꯥꯝꯁꯤꯡꯁꯦ ꯃꯦꯅꯨꯋꯦꯜ ꯋꯥꯔꯛ, ꯂꯦꯕꯔ ꯋꯥꯔꯛ ꯁꯨꯔꯀꯥꯟꯗ ꯂꯩꯔꯝꯕ ꯃꯌꯥꯝꯁꯤꯡꯗꯣ ꯍꯧꯖꯤꯛꯇꯤ ꯃꯤ ꯃꯌꯥꯝ ꯆꯪꯁꯤꯜꯂꯛꯑꯕꯅꯤ꯫ Hi, welcome back everyone. ꯉꯁꯤꯁꯨ ꯃꯌꯥꯝꯗ ꯌꯥꯝꯅ ꯅꯨꯡꯉꯥꯏꯕ ꯇꯣꯄꯤꯛ ꯑꯃ ꯄꯨꯗꯨꯅ ꯂꯥꯛꯆꯔꯤ꯫ ꯉꯁꯤꯒꯤ ꯇꯣꯄꯤꯛꯁꯤꯅ ꯑꯃꯨꯛ ꯑꯩꯈꯣꯏꯒꯤ ꯃꯅꯤꯄꯨꯔꯗ ꯃꯇꯧ ꯀꯔꯝꯅ, ꯀꯔꯝꯕ ꯃꯇꯝꯗꯒꯤ ꯏꯟꯁꯔꯖꯦꯟꯁꯤ, ꯍꯥꯏꯕꯗꯤ ꯑꯩꯈꯣꯏꯒꯤ ꯈꯨꯠꯂꯥꯏ ꯄꯥꯏꯔꯀꯥꯟꯗ ꯔꯤꯚꯣꯜꯠ ꯇꯧꯕꯒꯤ ꯄꯣꯠꯁꯦ ꯊꯣꯛꯄ ꯍꯧꯔꯛꯈꯤꯕꯅꯣ꯫ ꯃꯔꯨꯑꯣꯏꯅ ꯑꯩꯈꯣꯏꯒꯤ ꯄꯣꯁ ꯏꯟꯗꯤꯄꯦꯟꯗꯦꯟꯁ ꯍꯥꯏꯇꯥꯔꯦ, ꯏꯟꯗꯤꯌꯥꯅ ꯏꯟꯗꯤꯄꯦꯟꯗꯦꯟ ꯐꯪꯉꯕ ꯃꯇꯨꯡ, ꯃꯅꯤꯄꯨꯔꯅ ꯏꯟꯗꯤꯌꯥꯗ ꯇꯤꯟꯈ꯭ꯔꯕ ꯃꯇꯨꯡꯗ, ꯏꯟꯁꯔꯖꯦꯟꯁꯤ ꯍꯥꯏꯕꯗꯤ ꯈꯨꯠꯂꯥꯏ ꯄꯥꯏꯗꯨꯅ ꯔꯤꯚꯣꯜꯠ ꯇꯧꯕꯁꯦ ꯀꯝꯗꯧꯅ ꯍꯧꯔꯛꯈꯤꯒꯦ ꯍꯥꯏꯕꯒꯤ ꯃꯇꯥꯡꯗ ꯁꯝꯂꯞꯄ ꯋꯥꯔꯤ ꯑꯃꯈꯛꯇꯪ ꯑꯩ ꯃꯌꯥꯝꯗ ꯔꯤꯀꯣꯜ ꯇꯧꯖꯒꯦ, ꯅꯤꯡꯁꯤꯡꯖꯒꯦ꯫ ꯑꯩꯈꯣꯏꯒꯤ ꯃꯅꯤꯄꯨꯔꯁꯦ 14 ꯑꯥꯒꯁ 1947ꯗ ꯑꯩꯈꯣꯏ ꯏꯟꯗꯤꯄꯦꯟꯗꯦꯟ ꯐꯪꯈ꯭ꯔꯦ ꯍꯥꯏꯕ ꯑꯩꯈꯣꯏ ꯂꯣꯏꯅꯃꯛ ꯈꯪꯉꯦ꯫ ꯃꯁꯤꯒ ꯆꯞ ꯃꯥꯟꯅꯅ ꯍꯧꯖꯤꯛ ꯅꯥꯒꯥꯂꯦꯟ ꯍꯥꯏꯅ ꯂꯩꯔꯤꯕ ꯅꯥꯒꯥ ꯇꯥꯕ ꯂꯝꯒꯤ ꯑꯣꯏꯅꯁꯨ ꯏꯟꯗꯤꯄꯦꯟꯗꯦꯟꯁꯁꯤ 14 ꯑꯥꯒꯁꯇ ꯐꯪꯈꯤꯑꯕ ꯑꯩꯈꯣꯏ ꯑꯌꯥꯝꯕ ꯈꯪꯉꯝꯃꯅꯤ꯫ ꯑꯗꯨꯗ ꯑꯅꯤꯁꯤꯒꯤ ꯗꯤꯐ꯭ꯔꯦꯟ ꯑꯣꯏꯕ ꯁ꯭ꯇꯣꯔꯤ ꯑꯃꯈꯛ ꯑꯩꯈꯣꯏꯒꯤ ꯀꯟꯀ꯭ꯂꯨꯖꯟꯗ ꯉꯁꯥꯏꯒꯤ ꯀꯔꯤ ꯃꯔꯝꯗꯒꯤ ꯀꯝꯗꯧꯅ ꯍꯧꯔꯛꯏꯅꯣ ꯍꯥꯏꯕꯗꯨ ꯇꯥꯗ꯭ꯔꯤꯉꯩꯗ ꯍꯤꯁꯇ꯭ꯔꯤ ꯑꯅꯤꯈꯛ ꯈꯪꯃꯤꯟꯅꯁꯤ꯫ ꯍꯤꯁꯇ꯭ꯔꯤ ꯑꯅꯤꯗꯨ ꯀꯔꯤꯅꯣ? ꯑꯃꯅ ꯃꯅꯤꯄꯨꯔꯁꯤꯅ 1949ꯗ ꯃꯔꯖꯔ ꯑꯦꯒ꯭ꯔꯤꯃꯦꯟꯒꯤ ꯃꯇꯨꯡ ꯏꯟꯅ ꯏꯟꯗꯤꯌꯥꯗ ꯄꯨꯟꯈ꯭ꯔꯦ꯫ ꯄꯨꯟꯗ꯭ꯔꯤꯉꯩ ꯃꯃꯥꯡꯗ 1948ꯇ ꯑꯩꯈꯣꯏꯒꯤ ꯃꯅꯤꯄꯨꯔꯒꯤ ꯑꯣꯏꯕ ꯇꯣꯉꯥꯟꯕ ꯀꯟꯁꯇꯤꯇ꯭ꯌꯨꯁꯟ ꯑꯃ ꯁꯦꯝꯗꯅ, ꯚꯣꯠ ꯂꯦꯞꯇꯅ, ꯚꯣꯠ ꯀꯥꯗꯅ, ꯑꯦꯝ.ꯀꯦ. ꯄ꯭ꯔꯤꯌꯣꯕ꯭ꯔꯇꯅ ꯆꯤꯐ ꯃꯤꯅꯤꯁꯇꯔ ꯑꯣꯏꯔꯀꯥꯟꯗ ꯃꯅꯤꯄꯨꯔꯁꯤ ꯑꯦꯁꯦꯝꯕ꯭ꯂꯤ ꯐꯝꯕ ꯍꯧꯔꯝꯃꯕ ꯏꯟꯗꯤꯄꯦꯟꯗꯦꯟ ꯑꯣꯏꯕ ꯂꯩꯕꯥꯛ ꯑꯃ ꯑꯣꯏꯔꯝꯃꯤꯅꯦ꯫ ꯃꯔꯖꯔ ꯑꯦꯒ꯭ꯔꯤꯃꯦꯟꯗ 1949ꯗ ꯂꯧꯁꯟꯈ꯭ꯔꯦ꯫ ꯂꯧꯁꯟꯈ꯭ꯔꯕ ꯃꯇꯨꯡꯗ ꯑꯩꯈꯣꯏꯒꯤ ꯃꯅꯤꯄꯨꯔꯁꯦ ꯄꯥꯔꯠ ꯁꯤ ꯁ꯭ꯇꯦꯠ ꯍꯥꯏꯗꯅ ꯃꯃꯤꯡ ꯑꯃ ꯊꯣꯜꯂꯀꯥꯟꯗ ꯑꯩꯈꯣꯏꯒꯤ ꯃꯇꯝ ꯀꯨꯏꯅ 1956 ꯐꯥꯎ, 1956ꯀꯤ ꯃꯇꯝ ꯐꯥꯎ ꯄꯥꯔꯠ ꯁꯤ ꯁ꯭ꯇꯦꯠꯅꯦꯅ ꯂꯥꯎꯊꯣꯛꯇꯅ ꯑꯩꯈꯣꯏꯁꯦ ꯚꯣꯠ ꯂꯦꯞꯇꯕ, ꯚꯣꯠ ꯇꯧꯗꯕ, ꯑꯩꯈꯣꯏꯒꯤ ꯀꯩ ꯍꯥꯏꯇꯥꯔꯦ, ꯁꯦꯟꯇ꯭ꯔꯦꯜ ꯒꯣꯔꯃꯦꯟꯒꯤ ꯑꯦꯗꯃꯤꯅꯤꯁꯇ꯭ꯔꯦꯁꯟ ꯃꯈꯥꯗ ꯂꯩꯕ ꯂꯩꯕꯥꯛ ꯑꯃ ꯑꯣꯏꯔꯝꯃꯦ꯫ ꯑꯗꯨꯒꯤ ꯃꯇꯨꯡꯗ ꯑꯩꯈꯣꯏꯁꯦ ꯌꯨꯅꯤꯌꯟ ꯇꯦꯔꯤꯇꯣꯔꯤꯅꯦꯅ ꯑꯃ ꯂꯥꯎꯊꯣꯔꯛꯑꯦ꯫ ꯂꯥꯎꯊꯣꯛꯑꯕ ꯃꯇꯨꯡꯗ 1957ꯗꯒꯤ ꯑꯩꯈꯣꯏ ꯌꯨꯅꯤꯌꯟ ꯇꯦꯔꯤꯇꯣꯔꯤꯒꯤ ꯒꯣꯚꯔꯅꯔꯒꯤ ꯃꯈꯥꯗ ꯁ꯭ꯇꯦꯠꯁꯤ ꯑꯦꯂꯦꯛꯁꯟ ꯇꯧꯕ ꯍꯧꯔꯛꯑꯦ꯫ 1957ꯗ ꯌꯨꯅꯤꯌꯟ ꯇꯦꯔꯤꯇꯣꯔꯤ ꯑꯣꯏꯅ ꯂꯩꯔꯕ ꯃꯇꯨꯡꯗ ꯑꯩꯈꯣꯏꯒꯤ ꯃꯅꯤꯄꯨꯔ ꯇꯦꯔꯤꯇꯣꯔꯤꯌꯦꯜ ꯀꯥꯎꯟꯁꯤꯜ ꯑꯦꯂꯦꯛꯁꯟ ꯍꯥꯏꯗꯅ ꯑꯦꯂꯦꯛꯁꯟ ꯑꯃ ꯄꯥꯡꯊꯣꯛꯑꯀꯥꯟꯗ ꯃꯦꯝꯕꯔ 30 ꯂꯩꯕ, ꯑꯗꯨꯒ ꯅꯣꯃꯤꯅꯦꯜ ꯑꯅꯤ ꯑꯣꯏꯕ ꯏꯟꯗꯤꯌꯥ ꯒꯣꯔꯃꯦꯟꯒꯤ ꯃꯈꯥꯗ ꯆꯂꯥꯏꯕ ꯒꯣꯔꯃꯦꯟ ꯑꯃ ꯐꯣꯔꯝ ꯇꯧꯕ ꯍꯧꯔꯛꯑꯦ꯫ ꯁꯤꯒꯤ ꯃꯇꯨꯡꯗ ꯑꯩꯈꯣꯏꯒꯤ ꯁ꯭ꯇꯦꯠꯍꯨꯗꯁꯤꯗꯤ ꯀꯣꯟꯅ ꯀꯣꯟꯅ 1972ꯗ ꯁ꯭ꯇꯦꯠꯍꯨꯗ ꯐꯪꯉꯕ ꯃꯇꯨꯡꯗ ꯑꯩꯈꯣꯏꯒꯤ ꯑꯦꯂꯦꯛꯁꯟꯁꯦ ꯃꯄꯨꯡ ꯐꯥꯅ ꯑꯦꯂꯦꯛꯁꯟ ꯇꯧꯕ ꯍꯧꯔꯛꯈꯤꯕꯅꯦꯕ꯫ 60 ꯑꯦꯝ.ꯑꯦꯜ.ꯑꯦ. ꯂꯩꯔꯒ ꯑꯩꯈꯣꯏꯒꯤ MLAꯁꯤꯅ ꯑꯩꯈꯣꯏ ꯆꯤꯐ ꯃꯤꯅꯤꯁꯇꯔ ꯈꯟꯖꯔꯀꯥꯟꯗ ꯑꯩꯈꯣꯏꯒꯤ ꯑꯣꯏꯕ ꯑꯦꯁꯦꯝꯕ꯭ꯂꯤ ꯐꯣꯔꯝ ꯇꯧꯕ ꯍꯧꯔꯛꯈꯤꯕꯅꯦꯕ꯫ ꯁ꯭ꯇꯦꯠꯍꯨꯗꯁꯦ 1972ꯗꯅꯦ ꯃꯅꯤꯄꯨꯔꯅ ꯐꯪꯉꯤꯁꯦ꯫ ꯑꯗꯨꯒ ꯑꯅꯗꯔ ꯁꯥꯏꯠꯇꯅ ꯑꯩꯈꯣꯏꯒꯤ ꯍꯧꯖꯤꯛ ꯅꯥꯒꯥꯂꯦꯟ ꯑꯅ ꯐꯣꯔꯝ ꯇꯧꯔꯤꯕ ꯃꯇꯝꯗꯨꯗ ꯅꯥꯒꯥꯂꯦꯟ ꯍꯥꯏꯕ ꯂꯝꯁꯤꯃꯗꯤ ꯃꯃꯤꯡ ꯑꯣꯏꯅ ꯂꯩꯔꯝꯗꯦ꯫ ꯃꯇꯝꯗꯨꯗ NNC, Naga national council ꯍꯥꯏꯕ ꯑꯃ ꯂꯩꯔꯝꯃꯤ꯫ ꯅꯥꯒꯥꯁꯤꯡꯒꯤ ꯑꯣꯏꯕ ꯚꯣꯠ ꯑꯃ ꯇꯧꯔꯀꯥꯟꯗ ꯏꯟꯗꯤꯄꯦꯟꯗꯦꯟ ꯑꯣꯏꯕ ꯂꯝ ꯑꯃꯅꯤꯅ ꯑꯩꯈꯣꯏ ꯂꯦꯞꯆꯒꯦ ꯍꯥꯏꯕ ꯃꯇꯝꯗ ꯏꯟꯗꯤꯌꯥ ꯒꯣꯔꯃꯦꯟꯅ 1951ꯗ ꯍꯥꯏꯔꯤꯕ ꯃꯐꯝꯁꯦ ꯃꯁꯤꯗꯤ ꯏꯟꯗꯤꯌꯥꯒꯤ ꯏꯟꯇꯤꯒ꯭ꯔꯦꯜ ꯄꯥꯔꯠ ꯑꯃꯅꯤ, ꯏꯟꯗꯤꯌꯥꯒꯤ ꯃꯅꯨꯡ ꯆꯟꯕ ꯂꯝ ꯑꯃꯅꯤ, ꯑꯗꯨꯅ ꯅꯣꯏ ꯏꯟꯗꯤꯄꯦꯟꯗꯦꯟ ꯑꯣꯏꯅ ꯂꯩꯕ ꯌꯥꯔꯣꯏ ꯍꯥꯏꯗꯅ ꯂꯥꯎꯊꯣꯔꯛꯄꯗꯒꯤ ꯃꯤ ꯃꯌꯥꯝꯒꯤ ꯃꯔꯛꯇ ꯅꯨꯡꯉꯥꯏꯇꯕ ꯄꯦꯟꯗꯕ ꯀꯌꯥ ꯊꯣꯛꯅꯔꯦ꯫ ꯃꯁꯤꯒꯤ ꯊꯣꯛꯂꯛꯈꯤꯕꯁꯤꯗꯒꯤ ꯐꯦꯗꯔꯦꯜ ꯒꯣꯔꯃꯦꯟ ꯑꯣꯐ ꯅꯥꯒꯥ ꯍꯥꯏꯗꯅ ꯃꯣꯏꯁꯤꯅ ꯑꯩꯈꯣꯏꯒꯤ NFA ꯀꯧꯕ, ꯅꯥꯒꯥ ꯐꯦꯗꯔꯦꯜ ꯑꯥꯔꯃꯤ ꯀꯧꯕ ꯑꯃꯈꯛ ꯐꯣꯔꯝ ꯇꯧꯔꯛꯑꯦ꯫ ꯃꯁꯤ 1956ꯇ ꯐꯣꯔꯝ ꯇꯧꯔꯛꯄꯅꯤ꯫ ꯃꯁꯤꯗꯒꯤꯗꯤ 1956ꯁꯤꯗ ꯁꯤꯒꯤ ꯅꯥꯒꯥ ꯐꯦꯗꯔꯦꯜ ꯑꯥꯔꯃꯤ ꯍꯥꯏꯕꯁꯦ ꯐꯣꯔꯝ ꯇꯧꯈꯤꯕ ꯃꯇꯨꯡꯗꯒꯤ ꯅꯥꯒꯥ ꯍꯥꯏꯔꯤꯕ ꯂꯝꯁꯦ ꯏꯟꯁꯔꯖꯦꯟꯁꯤ ꯂꯩꯕ, ꯑꯗꯨꯒ ꯈꯨꯠꯂꯥꯏ ꯄꯥꯏꯗꯨꯅ ꯔꯤꯚꯣꯜꯠ ꯇꯧꯕ ꯂꯝ ꯑꯃꯅꯤ ꯍꯥꯏꯗꯅ 1958ꯀꯤ ꯑꯐꯁꯄꯥꯁꯦ ꯍꯦꯛ ꯏꯅꯦꯛ ꯇꯧꯕꯒ ꯑꯐꯁꯄꯥꯁꯦ ꯅꯥꯒꯥꯂꯦꯟꯗꯁꯨ ꯊꯝꯖꯤꯟꯈ꯭ꯔꯦ꯫ ꯃꯇꯝꯗꯨꯗ ꯈꯪꯒꯗꯕꯁꯦ ꯑꯩꯈꯣꯏ ꯃꯅꯤꯄꯨꯔꯗ ꯑꯐꯁꯄꯥ ꯂꯩꯇ꯭ꯔꯤ, ꯑꯗꯨꯒ ꯃꯅꯤꯄꯨꯔꯗ ꯏꯟꯁꯔꯖꯦꯟꯁꯤ ꯒ꯭ꯔꯨꯞ ꯂꯩꯔꯦ ꯍꯥꯏꯗꯅ ꯂꯥꯎꯊꯣꯛꯇ꯭ꯔꯤ꯫ ꯈꯨꯠꯂꯥꯏ ꯄꯥꯏꯔꯒ ꯔꯤꯚꯣꯂꯨꯁꯟ ꯇꯧꯕꯒꯤ ꯇꯦꯟꯗꯦꯟꯁꯤ ꯑꯁꯨꯛꯀꯤ ꯃꯇꯤꯛ ꯂꯣ ꯑꯣꯏꯔꯦ꯫ 1956ꯇ ꯅꯥꯒꯥꯂꯦꯟꯗ ꯁꯨꯃꯥꯏꯅ ꯇꯧꯗꯅ NFA ꯍꯥꯏꯕꯁꯤ ꯊꯣꯛꯂꯛꯄꯗꯒꯤ ꯃꯣꯏꯒꯤ ꯂꯝꯁꯤꯁꯨ ꯀꯩꯗꯧꯔꯦ ꯍꯥꯏꯔꯀꯥꯟꯗ ꯏꯟꯗꯤꯌꯥ ꯒꯣꯔꯃꯦꯟꯒꯤ ꯄ꯭ꯔꯁꯤꯗꯦꯟꯒꯤ ꯃꯈꯥꯗ ꯑꯁꯥꯝꯒꯤ ꯒꯣꯚꯔꯅꯔꯒꯤ ꯑꯃꯨꯛꯁꯨ ꯃꯈꯥꯗ ꯂꯩꯕ ꯑꯩꯈꯣꯏꯒꯤ ꯑꯦꯗꯃꯤꯅꯤꯁꯇ꯭ꯔꯦꯇꯤꯞ ꯌꯨꯅꯤꯠ ꯑꯃꯈꯛ ꯍꯧꯖꯤꯛ ꯅꯥꯒꯥꯂꯦꯟꯗ ꯂꯩꯔꯤꯕ ꯃꯐꯝꯁꯤꯗ ꯐꯣꯔꯝ ꯇꯧꯔꯛꯑꯦꯕ꯫ ꯅꯥꯒꯥ ꯍꯤꯜꯁ ꯇꯨꯌꯦꯟꯁꯥꯡ ꯑꯦꯔꯤꯌꯥ ꯀꯧꯕ ꯑꯩꯈꯣꯏꯒꯤ ꯁꯤꯡꯒꯜ ꯑꯦꯗꯃꯤꯅꯤꯁꯇ꯭ꯔꯦꯇꯤꯞ ꯌꯨꯅꯤꯠ ꯑꯃ ꯐꯣꯔꯝ ꯇꯧꯔꯦ꯫ ꯉꯁꯥꯏꯒꯤ ꯑꯦꯗꯃꯤꯅꯤꯁꯇ꯭ꯔꯦꯁꯟꯁꯦ ꯗꯥꯏꯔꯦꯛ ꯄ꯭ꯔꯁꯤꯗꯦꯟꯒꯤ ꯊ꯭ꯔꯨꯗꯅꯤꯀꯣ꯫ 1960ꯗ ꯖꯋꯥꯍꯔꯂꯥꯜ ꯅꯦꯍꯔꯨꯒ ꯌꯥꯅꯕꯒꯤ ꯃꯇꯨꯡ ꯏꯟꯅ ꯅꯥꯒꯥꯂꯦꯟ ꯍꯥꯏꯕ ꯁ꯭ꯇꯦꯠꯁꯦ ꯐꯣꯔꯝ ꯇꯧꯔꯛꯑꯦ꯫ ꯑꯗꯨꯒ ꯃꯥꯒꯤ ꯁ꯭ꯇꯦꯠꯍꯨꯗꯁꯤꯅ 1963ꯗ ꯗꯥꯛꯇꯔ S ꯔꯥꯙꯥꯀ꯭ꯔꯤꯁꯅꯟꯅ ꯃꯥꯒꯤ ꯑꯌꯥꯕꯁꯦ 1963ꯗ ꯁ꯭ꯇꯦꯠꯍꯨꯗꯁꯦ ꯄꯤꯈ꯭ꯔꯦ꯫ ꯃꯁꯤꯗ ꯃꯇꯝꯁꯤꯗ ꯅꯥꯒꯥꯂꯦꯟꯁꯦ ꯏꯟꯗꯤꯌꯥꯒꯤ ꯑꯣꯏꯅ 16ꯁꯨꯕ ꯁ꯭ꯇꯦꯠ ꯑꯣꯏꯔꯤꯕ, 16ꯁꯨꯕ ꯁ꯭ꯇꯦꯠ ꯑꯣꯏꯅ ꯃꯥꯁꯦ ꯁ꯭ꯇꯦꯠꯍꯨꯗ ꯄꯤꯈ꯭ꯔꯦ꯫ ꯑꯗꯨꯒ ꯅꯥꯀꯟ ꯑꯃꯗꯗꯤ ꯃꯅꯤꯄꯨꯔꯗ ꯍꯧꯖꯤꯛꯐꯥꯎ ꯁ꯭ꯇꯦꯠꯍꯨꯗ ꯂꯩꯇ꯭ꯔꯤꯕꯅꯤ꯫ ꯃꯅꯤꯄꯨꯔꯒꯤ ꯁ꯭ꯇꯦꯠꯍꯨꯗꯁꯦ 1972ꯗꯅꯤ ꯐꯪꯗꯣꯏꯁꯦ꯫ ꯁꯤꯒꯤ ꯃꯇꯨꯡꯗꯒꯤꯗꯤ ꯁ꯭ꯇꯣꯔꯤꯁꯦ, ꯃꯅꯤꯄꯨꯔꯒꯤ ꯑꯣꯏꯕ ꯁ꯭ꯇꯣꯔꯤꯁꯤꯗ ꯑꯆꯧꯕ ꯑꯍꯣꯡꯕ ꯑꯃ ꯂꯥꯛꯈ꯭ꯔꯦꯕ꯫ ꯁꯤꯒꯤ ꯂꯥꯛꯄꯁꯤꯗ 1965ꯀꯤ ꯑꯩꯈꯣꯏꯅ ꯍꯧꯖꯤꯛꯐꯥꯎ ꯃꯃꯤꯡ ꯇꯥꯔꯤꯕ ꯍꯪꯒꯔ ꯃꯥꯔꯆꯔꯁ ꯗꯦ ꯒꯥꯏꯁꯦ ꯉꯁꯥꯏꯒꯤ ꯁ꯭ꯇꯦꯠꯍꯨꯗ ꯐꯪꯗ꯭ꯔꯤꯉꯩ ꯃꯔꯛꯇ ꯏꯟꯗꯤꯌꯥꯅ ꯑꯩꯈꯣꯏꯗ ꯑꯩꯈꯣꯏ ꯏꯀꯅꯃꯤꯀꯦꯜ ꯑꯣꯏꯕ, ꯗꯤꯕꯂꯞꯃꯦꯟꯒꯤ ꯑꯣꯏꯕ ꯃꯇꯥꯡꯁꯤꯗ ꯀꯩꯝꯇ ꯃꯤꯠꯌꯦꯡ ꯆꯪꯗꯕ ꯃꯇꯝꯁꯤꯗ ꯊꯣꯛꯈꯤꯕ ꯆꯥꯛꯂꯥꯝ ꯈꯣꯡꯆꯠꯅꯤ ꯑꯩꯈꯣꯏ ꯈꯪꯉꯝꯃꯅꯤ꯫ ꯃꯁꯤ ꯃꯇꯝꯁꯤꯗ ꯑꯦꯝꯁꯨ ꯊꯣꯛꯂꯛꯑꯦ, ꯁꯤꯒꯨꯝꯕ ꯏꯔꯥꯡ ꯊꯣꯛꯂꯛꯑꯦ꯫ ꯑꯗꯨꯒ ꯏꯟꯁꯔꯖꯦꯟꯁꯤ ꯂꯩꯔꯝꯗꯕ ꯃꯅꯤꯄꯨꯔꯗ UNLFꯁꯦ ꯊꯣꯛꯂꯛꯑꯦꯕ꯫ UNLFꯁꯦ 1964ꯗ ꯂꯤꯡꯈꯠꯂꯛꯄꯅꯤ꯫ ꯃꯁꯤ ꯂꯤꯡꯈꯠꯄ ꯃꯇꯝꯗ ꯀꯅꯥ ꯀꯅꯥꯅ ꯐꯥꯎꯟꯗꯤꯡ ꯃꯦꯝꯕꯔ ꯑꯣꯏꯈꯤꯒꯦ ꯍꯥꯏꯕꯗꯣ ꯃꯌꯥꯝꯁꯨ ꯈꯪꯉꯝꯃꯅꯤ, ꯑꯗꯨꯕꯨ ꯍꯥꯏꯐꯦꯠ ꯔꯤꯃꯥꯏꯟ ꯇꯧꯖꯔꯛꯀꯦ꯫ ꯃꯁꯤꯗ ꯌꯥꯎꯔꯤꯁꯦ ꯃꯅꯤꯄꯨꯔꯒꯤ ꯀꯝꯃ꯭ꯌꯨꯅꯤꯇꯤꯁꯤꯡ ꯑꯌꯥꯝꯕ ꯁꯨꯅꯕ ꯌꯥꯎꯔꯦ ꯍꯥꯏꯕ ꯌꯥꯔꯦ꯫ ꯑꯍꯥꯟꯕꯗ ꯈꯂꯥꯂꯨꯡ ꯀꯥꯃꯩ, UNLFꯀꯤ ꯃꯥꯅ ꯄ꯭ꯔꯁꯤꯗꯦꯟ ꯑꯣꯏꯅ ꯍꯧꯗꯣꯔꯛꯄꯅꯤ꯫ ꯑꯗꯨꯒ ꯃꯥꯒꯤ ꯀꯝꯃ꯭ꯌꯨꯅꯤꯇꯤꯁꯤꯅ ꯀꯕꯨꯏ ꯔꯣꯡꯃꯩꯅꯤ꯫ ꯑꯗꯨꯒ ꯑꯅꯤꯁꯨꯕꯗ ꯊꯥꯡꯀꯣꯄꯥꯜ ꯁꯤꯡꯁꯤꯠ, ꯃꯥꯅ ꯚꯥꯏꯁ ꯄ꯭ꯔꯁꯤꯗꯦꯟ ꯑꯣꯏꯅ ꯍꯧꯗꯣꯔꯛꯄꯅꯤ, ꯃꯥ ꯃꯁꯥꯅ ꯊꯥꯗꯧꯅꯤ꯫ ꯃꯊꯪꯗ ꯑꯔꯥꯝꯕꯝ ꯁꯃꯔꯦꯟꯗ꯭ꯔꯁꯤꯅ ꯖꯦꯅꯔꯦꯜ ꯁꯦꯀ꯭ꯔꯦꯇꯔꯤꯅꯤ꯫ ꯑꯗꯨꯒ ꯃꯊꯪꯗ ꯍꯧꯖꯤꯛ ꯑꯩꯈꯣꯏꯅ ꯄꯣꯄꯨꯂꯔ ꯑꯣꯏꯅ ꯈꯪꯉꯤꯕ ꯐꯣꯔꯃꯔ ꯆꯤꯌꯔꯃꯦꯟ ꯑꯣꯐ UNLF ꯍꯥꯏꯔꯀꯥꯟꯗ ꯂꯩꯔꯤꯕ ꯑꯩꯈꯣꯏꯒꯤ RK ꯃꯦꯘꯦꯟꯁꯤꯅ ꯃꯇꯝꯗꯨꯒꯤ ꯆꯤꯌꯔꯃꯦꯟ ꯑꯣꯏꯔꯝꯃꯦ꯫ ꯑꯗꯨꯒ ꯐꯥꯎꯟꯗꯤꯡ ꯃꯦꯝꯕꯔꯁꯤꯡꯗ ꯃꯤ ꯑꯇꯩ ꯈꯔꯁꯨ ꯌꯥꯎꯔꯤ꯫ ꯂꯣꯡꯖꯝ ꯃꯅꯤꯃꯣꯍꯣꯟ, ꯂꯥꯏꯁ꯭ꯔꯝ ꯀꯟꯍꯥꯏ, ꯅꯣꯡꯃꯩꯀꯥꯄꯝ ꯁꯅꯥꯖꯥꯎꯕ, ꯅꯣꯡꯃꯥꯏꯊꯦꯝ ꯄꯥꯔꯤ, ꯑꯩꯈꯣꯏꯒꯤ ꯃꯃꯤꯡ ꯆꯠꯂꯤꯕ ꯑꯩꯈꯣꯏꯒꯤ ꯁꯣꯡ ꯔꯥꯏꯇꯔ ꯑꯦꯟ ꯁꯤꯡꯒꯔ ꯑꯣꯏꯔꯤꯕ ꯑꯩꯈꯣꯏꯒꯤ ꯃꯅꯤꯄꯨꯔꯒꯤ ꯑꯣꯏꯕ ꯌꯥꯝꯅ ꯑꯇꯥꯡꯕ ꯀꯂꯥꯀꯥꯔ ꯑꯃꯁꯨ ꯑꯣꯏꯔꯤꯕ ꯃꯥ ꯃꯁꯥꯁꯤꯁꯨ ꯌꯥꯎꯅ ꯍꯧꯗꯣꯔꯛꯄꯅꯦ꯫ ꯃꯁꯤ 1964ꯗꯅꯤ꯫ 1964 ꯐꯥꯎꯀꯤ ꯃꯃꯥꯡꯗ ꯃꯅꯤꯄꯨꯔꯗ ꯏꯟꯁꯔꯖꯦꯟꯁꯤꯒꯤ ꯋꯥꯔꯤꯁꯦ ꯂꯩꯇ꯭ꯔꯤꯕꯒꯨꯝꯕꯅꯦ꯫ ꯃꯁꯤꯒꯤ ꯃꯃꯥꯡꯗ ꯑꯃꯈꯛ ꯂꯩꯔꯝꯃꯦ꯫ ꯑꯩꯈꯣꯏꯒꯤ ꯍꯤꯖꯝ ꯏꯔꯥꯕꯣꯠꯅ 1951ꯗ ꯂꯩꯈꯤꯗꯕ ꯃꯇꯝꯗ ꯗꯤꯖꯣꯜꯕ ꯇꯧꯈꯤꯕ ꯑꯩꯈꯣꯏꯒꯤ ꯔꯦꯗ ꯒꯥꯔꯗ ꯀꯥꯎꯟꯁꯤꯜ ꯍꯥꯏꯕꯗꯣ, ꯑꯗꯨ ꯍꯧꯗꯣꯛꯇ꯭ꯔꯤꯉꯩꯗ ꯃꯥꯗꯤ ꯑꯩꯈꯣꯏꯒꯤ ꯈꯨꯝꯖꯤꯟꯈꯤꯕꯒ ꯆꯞ ꯃꯥꯟꯅꯈ꯭ꯔꯕꯅꯤ꯫ ꯑꯗꯨꯕꯨ ꯃꯅꯤꯄꯨꯔꯒꯤ ꯑꯣꯏꯕ ꯑꯍꯥꯟꯕ ꯏꯟꯁꯔꯖꯦꯟꯁꯤ ꯍꯧꯗꯣꯔꯛꯄꯗꯤ 1964ꯁꯤꯗꯅꯤ꯫ ꯑꯗꯨꯗꯤ ꯌꯦꯡꯉꯣ, ꯁ꯭ꯋꯥꯏ ꯃꯇꯥꯡꯁꯤꯗ ꯑꯩꯈꯣꯏꯅ ꯎꯕ ꯌꯥꯔꯤꯕ ꯉꯁꯥꯏ ꯃꯅꯤꯄꯨꯔꯒꯤ ꯍꯤꯁꯇ꯭ꯔꯤꯗꯨꯒ ꯅꯥꯒꯥꯂꯦꯟꯒꯤ ꯍꯤꯁꯇ꯭ꯔꯤꯗꯨꯒ ꯑꯅꯤꯗꯨ ꯀꯝꯄꯦꯔꯤꯖꯟ ꯇꯧꯔꯛꯄ ꯃꯇꯝꯗ, ꯐꯣꯔꯝ ꯇꯧꯕꯗ ꯉꯥꯏꯔꯤꯕ ꯁ꯭ꯇꯦꯠ ꯑꯃꯗꯗꯤ ꯁ꯭ꯇꯦꯠꯍꯨꯗ 1963ꯒꯤ ꯗꯤꯁꯦꯝꯕꯔꯗ ꯄꯤꯈ꯭ꯔꯕꯅꯤ, ꯗꯤꯁꯦꯝꯕꯔꯒꯤ ꯗꯦꯠ 1ꯗ꯫ ꯑꯗꯨꯒ ꯃꯅꯤꯄꯨꯔꯁꯤꯗꯤ ꯍꯥꯟꯅꯗꯒꯤ 2000 ꯌꯔꯁ ꯍꯦꯟꯅ ꯍꯤꯁꯇ꯭ꯔꯤ ꯂꯩꯔꯕ, ꯃꯁꯥꯒꯤ ꯄ꯭ꯔꯤꯟꯁꯂꯤ ꯁ꯭ꯇꯦꯠ ꯑꯃ ꯑꯣꯏꯅ ꯂꯩꯖꯔꯝꯕ, ꯄ꯭ꯔꯤꯟꯁꯂꯤ ꯅꯦꯁꯟ ꯑꯃꯕꯨ ꯍꯥꯏꯕ ꯌꯥꯏ, ꯅꯦꯁꯟ ꯑꯣꯏꯅ ꯂꯩꯖꯔꯝꯕ, ꯏꯟꯗꯤꯄꯦꯟꯗꯦꯟ ꯑꯣꯏꯕ, ꯁꯣꯕꯔꯦꯟ ꯑꯣꯏꯕ ꯑꯦꯔꯤꯌꯥ ꯑꯃꯈꯛꯇꯤ ꯏꯟꯗꯤꯌꯥꯗ ꯏꯟꯇꯤꯒ꯭ꯔꯦꯠ ꯇꯧꯈ꯭ꯔꯕ ꯃꯇꯨꯡꯗ 1972 ꯐꯥꯎ ꯁ꯭ꯇꯦꯠꯍꯨꯗ ꯄꯤꯈꯤꯗꯦꯕ꯫ ꯃꯇꯝꯗꯨꯗ ꯃꯅꯤꯄꯨꯔꯗ ꯂꯩꯔꯤꯕ ꯋꯥꯈꯜ ꯈꯟꯕ ꯉꯝꯕ ꯃꯤꯁꯤꯡꯅ ꯀꯔꯤ ꯋꯥꯈꯜ ꯈꯜꯂꯝꯒꯗꯒꯦ ꯍꯥꯏꯕꯗꯣ ꯑꯩꯈꯣꯏ ꯑꯝꯇꯪ ꯑꯩꯈꯣꯏ ꯏꯃꯥꯖꯤꯟ ꯇꯧꯔ ꯌꯦꯡꯁꯦ ꯍꯥꯏꯇꯥꯔꯦ꯫ ꯃꯁꯤꯗ ꯃꯇꯝꯗꯨꯗ ꯅꯥꯒꯥꯂꯦꯟꯗꯁꯨ ꯉꯁꯥꯏꯒꯤ ꯔꯤꯚꯣꯂꯨꯁꯟ ꯒ꯭ꯔꯨꯞ ꯑꯃ ꯊꯣꯛꯂꯛꯑꯕ ꯃꯇꯨꯡꯗ ꯃꯣꯏꯒꯤ ꯁ꯭ꯇꯦꯠꯍꯨꯗ ꯄꯤꯈꯤꯕꯅꯤꯅ ꯃꯅꯤꯄꯨꯔꯁꯨ ꯃꯗꯨꯒꯤ ꯃꯊꯧ ꯇꯥꯒꯗꯕ ꯃꯊꯧ ꯇꯥꯔꯛꯑꯕ꯭ꯔꯥ ꯍꯥꯏꯕ ꯄꯣꯠꯇꯨꯒꯤ ꯀꯣꯏꯁꯟ ꯍꯪꯉꯛꯄ ꯃꯤ ꯃꯌꯥꯝ ꯌꯥꯎꯔꯝꯒꯅꯤ꯫ ꯃꯇꯝꯗꯨꯗ ꯏꯟꯗꯤꯌꯥ ꯒꯣꯔꯃꯦꯟ ꯁ꯭ꯇꯦꯠꯍꯨꯗ ꯄꯤꯗꯅ ꯂꯩꯕꯗꯨꯅ ꯃꯤ ꯃꯌꯥꯝꯁꯤꯡꯗ ꯑꯁꯨꯛꯀꯤ ꯃꯇꯤꯛ ꯑꯆꯧꯕ ꯑꯦꯖꯤꯇꯦꯁꯟ ꯑꯃ ꯊꯣꯛꯍꯜꯂꯦ ꯍꯥꯏꯇꯥꯔꯦ꯫ ꯁꯤ ꯃꯇꯥꯡ ꯌꯧꯔꯛꯄꯁꯤꯗ ꯃꯔꯛꯁꯤꯗ ꯃꯅꯤꯄꯨꯔꯗꯅ ꯑꯃꯨꯛ ꯀꯔꯝꯕ ꯅꯥꯀꯟ ꯑꯃꯗ ꯄꯣꯂꯤꯇꯤꯀꯦꯜ ꯑꯣꯏꯕ ꯍꯤꯁꯇ꯭ꯔꯤꯗꯅ ꯀꯩ ꯂꯩꯔꯤ? 1948ꯇ ꯃꯅꯤꯄꯨꯔꯁꯦ ꯃꯁꯥꯒꯤ ꯀꯟꯁꯇꯤꯇ꯭ꯌꯨꯁꯟ ꯂꯩꯖꯔꯒ ꯑꯩꯈꯣꯏꯒꯤ ꯁ꯭ꯇꯦꯠ ꯑꯦꯁꯦꯝꯕ꯭ꯂꯤ ꯐꯝꯕ ꯍꯧꯔꯝꯃꯕꯅꯦ꯫ ꯃꯇꯝꯗꯨꯗ ꯄꯨꯟꯅ ꯂꯩꯔꯝꯕꯁꯦ 53 MLAsꯅꯦ꯫ ꯃꯁꯤꯗ 40 ꯑꯃꯅ ꯑꯦꯂꯦꯛꯇꯦꯠꯅꯤ, ꯑꯗꯨꯒ 13 ꯑꯃꯅ ꯅꯣꯃꯤꯅꯦꯜ, ꯍꯥꯏꯗꯤ ꯃꯇꯝꯗꯨꯒꯤ ꯅꯤꯡꯊꯧꯅ ꯈꯟꯕꯅꯤ ꯈꯪꯗꯦ, ꯑꯗꯨꯃꯥꯏꯅ ꯈꯜꯂꯀꯥꯟꯗ ꯅꯣꯃꯤꯅꯦꯇꯦꯠ ꯑꯣꯏꯕ ꯃꯤ 13 ꯑꯃꯒ ꯄꯨꯜꯂꯒ ꯑꯩꯈꯣꯏ ꯃꯅꯤꯄꯨꯔꯗ ꯁꯔꯀꯥꯔ ꯁꯦꯝꯗꯨꯅ, ꯒꯣꯔꯃꯦꯟ ꯁꯦꯝꯗꯨꯅ ꯑꯩꯈꯣꯏ ꯁ꯭ꯇꯦꯠ ꯑꯦꯁꯦꯝꯕ꯭ꯂꯤ ꯐꯝꯈ꯭ꯔꯕꯅꯦ꯫ ꯑꯗꯨꯒ ꯁꯤꯒꯤ ꯃꯇꯨꯡꯗ ꯑꯃꯨꯛ 1957ꯗ ꯃꯅꯤꯄꯨꯔꯁꯦ ꯄꯥꯔꯠ C state ꯑꯣꯏꯅ ꯂꯩꯔꯝꯕꯗꯒꯤ ꯌꯨꯅꯤꯌꯟ ꯇꯦꯔꯤꯇꯣꯔꯤ ꯄꯤꯔꯛꯑꯦ꯫ ꯄꯤꯔꯕ ꯃꯇꯨꯡꯗ ꯑꯩꯈꯣꯏꯁꯦ ꯒꯣꯕꯔꯅꯔ ꯑꯃꯒꯤ ꯃꯈꯥꯗ ꯑꯩꯈꯣꯏꯁꯦ ꯁ꯭ꯇꯦꯠꯁꯦ ꯑꯦꯗꯃꯤꯅꯤꯁꯇ꯭ꯔꯦꯁꯟ ꯔꯟ ꯇꯧꯔꯒ ꯀꯨꯏꯅ ꯂꯩꯔꯕ ꯃꯇꯨꯡꯗ 1972ꯗ ꯁ꯭ꯇꯦꯠꯍꯨꯗ ꯄꯤꯔꯛꯄꯅꯦ꯫ ꯃꯁꯤꯃꯗꯅꯤ ꯑꯩꯈꯣꯏꯒꯤ ꯃꯅꯤꯄꯨꯔꯒꯤ ꯑꯍꯥꯟꯕ ꯁ꯭ꯇꯦꯠ ꯑꯦꯁꯦꯝꯕ꯭ꯂꯤ ꯏꯂꯦꯛꯁꯟ ꯇꯧꯔꯀꯥꯟꯗ ꯑꯩꯈꯣꯏꯒꯤ MLA 60 ꯂꯩꯔꯒ, 60 MLAs ꯂꯩꯔꯀꯥꯟꯗ ꯑꯩꯈꯣꯏꯒꯤ ꯍꯧꯖꯤꯛ ꯃꯅꯤꯄꯨꯔꯒꯤ ꯑꯣꯏꯅ ꯈ꯭ꯋꯥꯏꯗꯒꯤ ꯑꯇꯥꯡꯕ CM ꯃꯌꯥꯝꯒꯤ ꯃꯔꯛꯇ ꯈ꯭ꯋꯥꯏꯗꯒꯤ ꯊꯕꯛ ꯇꯧꯕ ꯉꯝꯕꯅꯦꯅ ꯍꯥꯏꯔꯤꯕ ꯃꯣꯍꯝꯃꯗ ꯑꯂꯤꯃꯨꯗꯤꯟꯁꯦ ꯃꯇꯝꯗ ꯃꯥꯅ ꯃꯅꯤꯄꯨꯔꯒꯤ ꯆꯤꯐ ꯃꯤꯅꯤꯁꯇꯔ ꯑꯣꯏꯈꯤ꯫ ꯃꯇꯝꯗꯨꯒꯤ ꯁꯔꯀꯥꯔꯁꯦ ꯍꯧꯖꯤꯛ ꯍꯧꯖꯤꯛꯀꯤ ꯑꯩꯈꯣꯏꯒꯤ ꯔꯤꯖꯅꯦꯜ ꯄꯥꯔꯇꯤ ꯑꯣꯏꯔꯤꯕ NPPꯅ ꯁꯔꯀꯥꯔ ꯁꯦꯝꯃꯒ ꯄꯥꯏꯕꯅꯦ꯫ ꯃꯇꯝꯗꯨꯗ ꯀꯣꯡꯒ꯭ꯔꯦꯁꯀꯤꯁꯨ ꯃꯤ 16, 17ꯀꯨꯝꯕꯗꯤ ꯚꯣꯠ ꯀꯥꯏ, ꯃꯦꯛꯁꯤꯃꯝꯗꯤ ꯃꯣꯏꯅ ꯑꯣꯏꯕꯅꯤ, ꯑꯗꯨꯕꯨ ꯁ꯭ꯇꯤꯜ ꯔꯤꯖꯅꯦꯜ ꯄꯥꯔꯇꯤꯗ ꯏꯝꯐꯦꯁꯤꯁ ꯄꯤꯕꯅ ꯃꯔꯝ ꯑꯣꯏꯔꯀꯥꯟꯗ NPPꯅ ꯁꯔꯀꯥꯔ ꯁꯦꯝꯈꯤ꯫ ꯑꯗꯨꯅ ꯁꯤꯒꯨꯝꯕ ꯃꯅꯤꯄꯨꯔꯒꯤ ꯁꯥꯡꯈ꯭ꯔꯕ ꯍꯤꯁꯇ꯭ꯔꯤ ꯑꯃ ꯂꯩꯔꯕ ꯂꯝ ꯑꯃꯗ ꯃꯣꯏꯅ ꯗꯤꯅꯥꯏ ꯇꯧꯔꯀꯥꯟꯗ, ꯅꯦꯒ꯭ꯂꯦꯛ ꯇꯧꯔꯀꯥꯟꯗ ꯁ꯭ꯇꯦꯠꯍꯨꯗ ꯄꯤꯗꯅ ꯂꯩꯕꯗꯨꯅ ꯏꯟꯁꯔꯖꯦꯟꯁꯤ ꯍꯥꯏꯕ ꯄꯣꯠꯁꯦ ꯁꯨꯡꯊꯣꯛ ꯊꯣꯛꯇꯅ ꯂꯩꯔꯝꯕ ꯌꯥꯕ ꯂꯝ ꯑꯃꯈꯛꯇ ꯅꯦꯒ꯭ꯂꯤꯖꯦꯟꯁꯅ ꯔꯤꯖꯟ ꯑꯣꯏꯔꯀꯥꯟꯗ ꯑꯩꯈꯣꯏꯗ ꯏꯟꯁꯔꯖꯦꯟꯁꯤꯒꯤ ꯁ꯭ꯇꯣꯔꯤ ꯑꯃ ꯑꯩꯈꯣꯏꯗ ꯍꯥꯞꯆꯤꯜꯂꯛꯄꯒꯤ ꯊꯧꯗꯣꯛꯁꯦ ꯑꯩꯈꯣꯏꯅ ꯃꯁꯤ ꯌꯥꯝꯅ ꯅꯤꯡꯁꯤꯡꯕ ꯃꯊꯧ ꯇꯥꯒꯗ꯭ꯔꯥꯅ ꯈꯜꯂꯦ꯫ ꯑꯗꯨꯕꯨ ꯏꯟꯁꯔꯖꯦꯟꯁꯤꯁꯤ ꯁꯨꯃꯥꯏꯅ ꯅꯦꯒ꯭ꯂꯤꯖꯦꯟꯁꯤ ꯁꯤ ꯈꯛꯇꯪꯅ ꯑꯣꯏꯔꯛꯄꯅꯤ ꯍꯥꯏꯕꯗꯤ ꯌꯥꯔꯣꯏ꯫ ꯑꯗꯨꯕꯨ ꯃꯥꯒꯤ ꯃꯔꯨꯑꯣꯏꯕ ꯃꯦꯟ ꯃꯣꯇꯤꯞꯁꯤꯡꯗꯤ ꯀꯩꯅꯣ ꯍꯥꯏꯔꯒꯗꯤ, ꯑꯍꯥꯟꯕꯗ ꯃꯅꯤꯄꯨꯔꯁꯦ ꯃꯔꯖꯔ ꯑꯦꯒ꯭ꯔꯤꯃꯦꯟ ꯇꯧꯕ ꯃꯇꯝꯗ ꯅꯝꯗꯅ ꯂꯧꯁꯤꯟꯈꯤ ꯍꯥꯏꯕꯒꯤ ꯁꯤꯒꯨꯝꯕ ꯀꯟꯐ꯭ꯂꯤꯛꯇꯤꯡ ꯑꯣꯏꯕ ꯋꯥꯔꯤꯁꯤ ꯃꯌꯥꯝꯁꯤꯡꯁꯦ ꯑꯩꯈꯣꯏꯒꯤ ꯄ꯭ꯔꯖꯥ ꯃꯌꯥꯝꯒꯤ ꯃꯔꯛꯇ ꯇꯥꯔꯕꯅꯤꯅ, ꯃꯗꯨꯅ ꯅꯨꯡꯉꯥꯏꯇꯕ ꯐꯥꯎꯍꯜꯂꯛꯑꯦ꯫ ꯃꯗꯨꯒꯤ ꯑꯆꯧꯕ ꯑꯦꯖꯤꯇꯦꯁꯟ ꯑꯃ ꯂꯩꯔꯤꯉꯩ ꯆꯩꯔꯛꯁꯤꯗ ꯑꯃꯨꯛ ꯅꯦꯒ꯭ꯂꯤꯖꯦꯟꯁ ꯇꯧꯔꯛꯑꯕꯅꯤꯅ, ꯃꯅꯤꯄꯨꯔꯁꯦ ꯃꯇꯝ ꯑꯃꯗꯗꯤ ꯏꯁꯥꯒꯤ ꯆꯥꯅꯕ ꯊꯛꯅꯕ ꯋꯥꯠꯆꯗꯕ ꯁꯔꯄ꯭ꯂꯁ ꯑꯣꯏꯕ ꯀꯤꯡꯗꯝ ꯑꯃꯅꯦ, ꯅꯤꯡꯊꯧ ꯄꯥꯟꯕ ꯂꯩꯕꯥꯛ ꯑꯃꯅꯦꯅ ꯍꯥꯏꯔꯝꯕꯗꯒꯤ ꯍꯧꯖꯤꯛꯅ ꯆꯥꯅꯤꯡꯉꯥꯏ ꯊꯛꯅꯤꯡꯉꯥꯏꯐꯥꯎ ꯂꯩꯇꯕ, ꯑꯗꯨꯒ ꯊꯕꯛ ꯁꯨꯅꯕ ꯂꯩꯇꯗꯅ ꯑꯟꯑꯦꯝꯄ꯭ꯂꯣꯏꯗ ꯑꯣꯏꯕ ꯃꯤ ꯃꯁꯤꯡ ꯁꯨꯝ ꯁꯨꯝ ꯍꯦꯟꯒꯠꯂꯛꯄ꯫ ꯑꯗꯨꯒ ꯅꯥꯀꯟ ꯑꯃꯗꯅ ꯏꯟꯗꯤꯌꯥꯗ ꯇꯤꯜꯂꯕꯅꯤ ꯍꯥꯏꯔꯒ ꯁ꯭ꯇꯦꯠꯍꯨꯗ ꯄꯤꯗꯕꯒꯤ ꯃꯊꯛꯇ ꯆꯥꯎꯈꯠ ꯊꯧꯔꯥꯡꯒꯤ ꯑꯣꯏꯕ ꯄ꯭ꯂꯥꯅꯤꯡ ꯀꯩꯝꯇ ꯇꯧꯔꯛꯇꯕ꯫ ꯃꯁꯤꯒꯤ ꯄ꯭ꯂꯥꯅꯤꯡ ꯇꯧꯔꯛꯇꯕꯁꯤꯅ ꯃꯤ ꯃꯌꯥꯝꯁꯤꯡꯁꯤꯗ ꯑꯆꯧꯕ ꯅꯨꯡꯉꯥꯏꯇꯕ ꯏꯍꯨꯜ ꯑꯃ ꯄꯣꯛꯍꯜꯂꯦ꯫ ꯑꯗꯨꯅ 1965ꯇ ꯑꯦꯝꯁꯨꯅ ꯍꯧꯗꯣꯛꯑꯀꯥꯟꯗ ꯍꯪꯒꯔ ꯃꯥꯔꯆꯔꯁ ꯗꯦꯅ ꯍꯧꯖꯤꯛꯐꯥꯎ ꯑꯩꯈꯣꯏꯅ ꯅꯨꯃꯤꯠꯁꯤ ꯅꯤꯡꯁꯤꯡꯉꯒ ꯂꯩꯔꯤꯁꯦ꯫ ꯅꯨꯃꯤꯠꯁꯤꯗ ꯃꯤ ꯃꯔꯤꯅꯤ ꯁꯤꯈ꯭ꯔꯤꯁꯦ꯫ ꯁꯤꯈꯤꯕꯗꯨ ꯈꯛꯇ ꯅꯠꯇꯅ ꯂꯩꯔꯤꯕ ꯄꯣꯠꯁꯦ ꯏꯟꯗꯤꯌꯥꯒꯤ ꯄꯥꯔꯂꯥꯃꯦꯟ ꯐꯥꯎꯗ ꯌꯧꯔꯛꯅꯕ, ꯍꯥꯏꯗꯤ ꯅꯥꯀꯣꯡꯗ ꯇꯥꯅꯕ ꯔꯤꯖꯟꯁꯦ ꯑꯩꯈꯣꯏꯒꯤ ꯃꯤ ꯃꯌꯥꯝꯒꯤ ꯃꯊꯛꯇ ꯇꯦꯔꯔ ꯑꯣꯏꯕ, ꯀꯤꯍꯟꯕ ꯈꯪꯍꯟꯕ ꯊꯧꯗꯣꯛ ꯑꯃ, ꯏꯆꯝ ꯆꯝꯅ ꯆꯠꯂꯤꯕ ꯈꯣꯡꯆꯠꯇꯨꯗ ꯅꯣꯡꯃꯩ ꯀꯥꯞꯁꯤꯜꯂꯀꯥꯟꯗ ꯃꯤꯁꯤꯡꯗꯨ ꯀꯤꯍꯟꯕꯒꯤ ꯊꯧꯗꯣꯛ ꯑꯃ ꯊꯣꯛꯂꯛꯑ ꯃꯇꯝꯗ ꯈꯛꯇꯪ ꯏꯟꯗꯤꯌꯥꯒꯤ ꯄꯥꯔꯂꯥꯃꯦꯟꯇ ꯑꯩꯈꯣꯏ ꯃꯅꯤꯄꯨꯔꯒꯤ ꯋꯥꯁꯦ ꯇꯥꯕ ꯐꯪꯈꯤ꯫ ꯑꯇꯩ ꯃꯇꯝꯗ ꯑꯗꯨꯁꯨ ꯇꯥꯔꯤꯕ ꯄꯣꯠꯇꯨꯁꯨ ꯀꯟꯗꯦꯝ ꯈꯛ ꯇꯧꯕꯅꯤꯀꯣ, ꯌꯥꯅꯤꯡꯗꯦ, ꯁꯤꯒꯨꯝꯕ ꯄꯣꯠꯁꯦ ꯐꯠꯇꯕꯅꯤ, ꯁꯤ ꯀꯩꯒꯤ ꯇꯧꯔꯤꯅꯣ ꯍꯥꯏꯕꯒꯤ ꯀꯣꯏꯁꯟꯗꯨ ꯈꯛꯇꯅꯦ ꯃꯇꯝꯗꯨꯗ ꯄꯥꯔꯂꯥꯃꯦꯟꯇ ꯇꯥꯔꯤꯕ ꯄꯣꯠꯁꯦ꯫ ꯑꯗꯨꯅ ꯃꯅꯤꯄꯨꯔꯁꯤ ꯄꯥꯔꯠ C state ꯑꯣꯏꯅ ꯊꯝꯕꯤꯕ ꯌꯥꯕ ꯊꯝꯕꯤꯔꯦ, ꯃꯊꯪꯗ ꯌꯨꯅꯤꯌꯟ ꯇꯦꯔꯤꯇꯣꯔꯤ ꯑꯃꯨꯛ ꯄꯤꯔꯦ, ꯑꯗꯨꯒ ꯂꯥꯁꯇ ꯁ꯭ꯇꯦꯠꯍꯨꯗ ꯈꯛ ꯐꯪꯅꯕ ꯍꯣꯠꯅꯕ ꯃꯇꯝꯗ ꯃꯅꯤꯄꯨꯔꯗ ꯁꯨꯡꯊꯣꯛ ꯊꯣꯛꯂꯛꯇꯕ ꯌꯥꯔꯕ ꯄ꯭ꯔꯣꯕ꯭ꯂꯦꯝ ꯑꯃ ꯀ꯭ꯔꯤꯌꯦꯠ ꯇꯧꯕꯤꯔꯒ ꯊꯝꯃꯝꯃꯦ꯫ ꯑꯗꯨꯒ ꯑꯃꯨꯛꯁꯨ ꯃꯣꯇꯤꯞꯁꯤꯡꯁꯤꯒꯤ ꯃꯔꯛꯇ, ꯍꯥꯏꯗꯤ ꯏꯟꯁꯔꯖꯦꯟꯁꯤ ꯂꯥꯛꯄꯒꯤ ꯃꯣꯇꯤꯞꯁꯤꯡꯒꯤ ꯃꯔꯛꯇ ꯃꯅꯤꯄꯨꯔꯁꯤ ꯃꯅꯤꯄꯨꯔ ꯑꯣꯏꯅ ꯇꯣꯉꯥꯟꯅ ꯂꯩꯔꯝ ꯇꯥꯔꯒꯗꯤ, ꯑꯩꯈꯣꯏꯒꯤ ꯂꯝꯁꯤꯗ ꯃꯤ ꯑꯇꯣꯞꯄ ꯆꯪꯉꯛꯄ, ꯏꯟꯗꯤꯌꯥꯗꯒꯤꯕꯨ ꯑꯣꯏꯔꯣ, ꯅꯦꯕꯔꯤꯡ ꯁ꯭ꯇꯦꯠ, ꯅꯦꯕꯔꯤꯡ ꯀꯟꯇ꯭ꯔꯤꯗꯒꯤ ꯆꯪꯉꯛꯀꯗꯕ ꯃꯌꯥꯝꯁꯤꯡꯁꯦ ꯑꯩꯈꯣꯏꯒꯤ ꯑꯣꯏꯕ ꯔꯨꯜꯁ, ꯑꯩꯈꯣꯏꯒꯤ ꯑꯣꯏꯕ ꯔꯤꯒꯨꯂꯦꯁꯟ ꯑꯃ ꯁꯦꯝꯃꯀꯥꯟꯗ ꯑꯩꯈꯣꯏꯅ ꯀꯟꯇ꯭ꯔꯣꯜ ꯇꯧꯕ ꯉꯝꯖꯒꯗꯕ ꯄꯣꯠꯇꯣ, ꯏꯟꯗꯤꯌꯥꯒꯤ ꯃꯅꯨꯡ ꯆꯜꯂꯨꯔꯕꯅꯤꯅ ꯏꯟꯗꯤꯌꯥꯗꯒꯤꯕꯨ ꯑꯣꯏꯔꯣ ꯑꯇꯣꯞꯄꯗꯒꯤ ꯂꯥꯛꯄ ꯃꯌꯥꯝꯁꯤꯡꯁꯦ ꯑꯩꯈꯣꯏꯒꯤ ꯔꯨꯜꯁ ꯑꯦꯟ ꯔꯤꯒꯨꯂꯦꯁꯟꯗꯨ ꯆꯠꯅꯔꯛꯇ꯭ꯔꯦ꯫ ꯆꯠꯅꯗ꯭ꯔꯕꯅꯤꯅ ꯃꯤꯇꯣꯞ ꯃꯌꯥꯝ ꯆꯪꯁꯤꯜꯂꯛꯑꯦ, ꯑꯗꯒꯤꯗꯤ ꯂꯩꯔꯝꯕ ꯄꯤꯛꯈ꯭ꯔꯕ ꯁ꯭ꯇꯦꯠꯁꯤꯗ ꯂꯧ ꯎꯔꯒ, ꯑꯗꯒꯤꯗꯤ ꯃꯌꯥꯝꯁꯤꯡꯁꯦ ꯃꯦꯅꯨꯋꯦꯜ ꯋꯥꯔꯛ, ꯂꯦꯕꯔ ꯋꯥꯔꯛ ꯁꯨꯔꯀꯥꯟꯗ ꯂꯩꯔꯝꯕ ꯃꯌꯥꯝꯁꯤꯡꯗꯣ ꯍꯧꯖꯤꯛꯇꯤ ꯃꯤ ꯃꯌꯥꯝꯁꯨ ꯆꯪꯁꯤꯜꯂꯛꯑꯕꯅꯤꯅ ꯆꯥꯅꯤꯡꯉꯥꯏ ꯊꯛꯅꯤꯡꯉꯥꯏ ꯂꯩꯔꯛꯇ꯭ꯔꯦ꯫ ꯂꯩꯔꯛꯇꯕꯗꯨꯒꯤ ꯃꯊꯛꯇ ꯃꯤ ꯃꯌꯥꯝꯒꯤ ꯑꯋꯥꯕꯁꯦ ꯈꯝ ꯊꯦꯡꯉꯦ꯫ ꯑꯗꯨꯅ ꯃꯇꯝꯗꯨꯗ ꯏꯟꯗꯤꯌꯥ ꯒꯣꯔꯃꯦꯟꯅ ꯈꯖꯤꯛꯇꯪ ꯑꯣꯏꯔꯕꯁꯨ ꯀꯦꯌꯔ ꯂꯧꯕ ꯃꯇꯝꯗ ꯂꯣꯏꯅꯃꯛ ꯄ꯭ꯂꯤꯖ ꯇꯧꯔꯀꯥꯟꯗ, ꯄꯦꯜꯂꯀꯥꯟꯗ ꯂꯩꯒꯗꯕ ꯃꯌꯥꯝꯁꯤꯡꯗꯣ ꯅꯦꯒ꯭ꯂꯤꯖꯦꯟꯁꯅ ꯀꯩ ꯄꯨꯔꯛꯑꯦ ꯍꯥꯏꯔꯒꯗꯤ, negligence brings a big chaos in Manipur. ꯑꯗꯨꯒ ꯃꯗꯨꯒꯤ ꯄ꯭ꯔꯣꯕ꯭ꯂꯦꯝꯗꯣ ꯍꯧꯖꯤꯛꯁꯨ ꯁꯣꯜꯕ ꯇꯧꯅꯕꯒꯤ ꯂꯝꯕꯤꯗ ꯆꯪꯁꯤꯟꯕꯗꯤ ꯂꯥꯏꯔꯗꯅ, ꯑꯅꯧꯕ ꯅꯦꯒ꯭ꯂꯤꯖꯦꯟꯁ ꯑꯃꯃꯨꯛ ꯎꯠꯂꯛꯏꯕ꯭ꯔꯥ ꯍꯥꯏꯕꯒꯤ ꯃꯁꯛꯇꯣ ꯎꯕ ꯐꯪꯉꯛꯄꯒꯨꯝ ꯇꯧꯔꯛꯏꯕ꯫ ꯑꯗꯨꯅ ꯁꯤꯒꯨꯝꯕ ꯅꯦꯒ꯭ꯂꯤꯖꯦꯟꯁꯁꯦ ꯍꯧꯖꯤꯛꯁꯨ ꯃꯈꯥ ꯇꯥꯅ ꯇꯧꯕ ꯇꯥꯔꯒꯗꯤ, ꯃꯁꯤꯗꯒꯤ ꯂꯥꯛꯀꯗꯕ ꯄꯣꯠꯁꯦ ꯑꯩꯈꯣꯏꯗ ꯐꯤꯌꯔ ꯅꯠꯇ꯭ꯔꯒꯅ ꯇꯦꯔꯔ ꯐꯤꯜ ꯇꯧꯒꯗꯧꯕ ꯅꯠꯇꯦ꯫ ꯃꯤ ꯈꯨꯗꯤꯡꯃꯛꯁꯦ ꯑꯌꯥꯝꯕꯅ ꯀꯔꯤ ꯇꯧꯁꯤꯒꯦ, ꯑꯩꯈꯣꯏ ꯁꯨꯃꯥꯏꯅ ꯍꯤꯡꯕꯗꯤ ꯌꯥꯔꯣꯏ ꯍꯥꯏꯕꯒꯤ ꯋꯥꯈꯜꯁꯦ ꯁꯣꯏꯗꯅ ꯐꯥꯎꯔꯛꯀꯅꯤ꯫ ꯑꯗꯨꯅ ꯅꯦꯒ꯭ꯂꯤꯖꯦꯟꯁꯀꯤ ꯃꯍꯨꯠꯇ ꯅꯨꯡꯁꯤꯕ, ꯀꯣꯝꯄ꯭ꯂꯥꯌꯦꯟꯁ ꯑꯣꯏꯕ, ꯑꯗꯨꯒ ꯑꯩꯈꯣꯏꯁꯦ ꯏꯟꯗꯤꯌꯥꯒꯤ ꯁꯤꯇꯤꯖꯦꯟ ꯑꯃ ꯑꯣꯏꯔꯤ, ꯏꯟꯗꯤꯌꯥꯒꯤ ꯃꯅꯨꯡ ꯆꯜꯂꯤ ꯍꯥꯏꯅ ꯈꯟꯕꯤꯕ ꯋꯥꯈꯜ ꯑꯃ ꯊꯝꯕꯤꯕꯅ ꯍꯦꯟꯅ ꯐꯔꯣꯏꯗ꯭ꯔꯥ ꯍꯥꯏꯕ ꯑꯩꯒꯤ ꯑꯣꯄꯤꯅꯤꯌꯟꯁꯤ ꯊꯝꯖꯔꯀꯥꯟꯗ ꯉꯁꯤꯒꯤ ꯚꯤꯗꯤꯑꯣꯁꯤ ꯁ꯭ꯋꯥꯏ ꯃꯇꯥꯡꯁꯤꯗ ꯂꯣꯏꯁꯤꯟꯖꯒꯦ꯫ Thank you so much for watching until the end of this video. ꯃꯊꯪꯒꯤ ꯚꯤꯗꯤꯑꯣꯗꯁꯨ ꯍꯦꯟꯅ ꯅꯨꯡꯉꯥꯏꯕ ꯑꯥꯏꯗꯤꯌꯥ ꯑꯃ ꯄꯨꯔꯛꯅꯕꯒꯤꯗꯃꯛꯇ ꯁꯨꯡꯁꯣꯏ ꯁꯣꯏꯗꯅ ꯁꯦꯝ ꯁꯥꯖꯒꯦ꯫ ꯃꯌꯥꯝꯅ ꯅꯨꯡꯁꯤꯕꯤꯔꯒꯗꯤ ꯂꯥꯏꯛ ꯇꯧꯕꯤꯔꯝꯃꯨ, ꯀꯃꯦꯟ ꯄꯤꯕꯤꯔꯝꯃꯨ, ꯑꯗꯨꯒ ꯁꯤꯌꯔ ꯇꯧꯕꯤꯔꯝꯃꯨ꯫ Thank you so much for watching. ꯆꯥꯅꯤꯡꯉꯥꯏ ꯊꯛꯅꯤꯡꯉꯥꯏ ꯂꯩꯔꯛꯇ꯭ꯔꯦ꯫ ꯂꯩꯔꯛꯇꯕꯗꯨꯒꯤ ꯃꯊꯛꯇ ꯃꯤ ꯃꯌꯥꯝꯒꯤ ꯑꯋꯥꯕꯁꯦ ꯈꯝ ꯊꯦꯡꯉꯦ꯫